Migi Howba alphabet ki video makha tarakpo oina mathanggi alphabet sidi D oireko. Hadi D na Howba ꯑꯩꯈꯣꯏꯒꯤ ꯃꯤꯡꯁꯦꯀꯣ ꯍꯥꯏꯗꯤ ꯁꯤꯒꯤ ꯃꯇꯥꯡꯗ ꯍꯥꯏꯐꯦꯠꯇꯪ ꯌꯦꯡꯃꯤꯟꯅꯔꯁꯦꯀꯣ ꯁꯤꯃꯁꯨ ꯑꯗꯣ ꯉꯁꯥꯏꯒꯤꯁꯤꯗ ꯑꯩꯅ ꯔꯨꯂꯤꯡ ꯄ꯭ꯂꯥꯅꯦꯠꯁꯨ ꯍꯥꯞꯄꯦ ꯑꯗꯨꯒ ꯄꯔꯁꯅꯦꯂꯤꯇꯤ ꯅꯝꯕꯔ ꯑꯃꯁꯨ ꯍꯥꯞꯄꯦꯀꯣ ꯔꯨꯂꯤꯡ ꯄ꯭ꯂꯥꯅꯦꯠꯅ ꯑꯩꯈꯣꯏꯅ ꯔꯥꯍꯨ ꯍꯥꯏꯅ ꯍꯥꯏꯌꯦꯀꯣ ꯁꯤꯗ ꯑꯗꯨꯒ ꯀꯩꯅꯣꯁꯤꯅꯀꯣ ꯄꯔꯁꯅꯦꯂꯤꯇꯤ ꯅꯝꯕꯔꯁꯤꯅ ꯅꯝꯕꯔ 4 ꯀꯣ ꯔꯥꯍꯨꯁꯦ ꯁꯦꯗꯣ ꯄ꯭ꯂꯥꯅꯦꯠ ꯍꯥꯏꯅꯁꯨ ꯍꯥꯏꯅꯩꯀꯣ ꯑꯩꯈꯣꯏꯅꯀꯣ ꯀꯩꯅꯣꯗꯅ ꯏꯪꯂꯤꯁꯇꯒ ꯁꯨꯝ ꯍꯥꯏꯔꯒꯅ ꯑꯗꯣ ꯍꯥꯏꯐꯦꯠꯇꯪ ꯈꯪꯃꯤꯟꯅꯔꯁꯦꯀꯣ ꯁꯤꯒꯤ ꯃꯇꯥꯡꯗꯀꯣ ꯑꯗꯣ ꯅꯝꯕꯔ 4 ꯑꯣꯏꯕ ꯑꯗꯒꯤ D ꯑꯒꯦꯟ ꯍꯥꯏꯇꯥꯔꯦꯀꯣ ꯍꯥꯏꯗꯤ ꯄ꯭ꯂꯥꯅꯦꯠꯁꯤꯅ ꯍꯥꯏꯗꯤ ꯔꯥꯍꯨꯅ ꯀꯩꯅꯣ ꯑꯣꯏꯔꯦꯀꯣ ꯔꯨꯜ ꯇꯧꯕ ꯃꯤ ꯑꯣꯏꯅ ꯑꯣꯏꯔꯦꯀꯣ ꯑꯗꯣ ꯗꯤ ꯀꯥꯡꯕꯨꯁꯦ ꯗꯤꯅ ꯍꯧꯕ ꯃꯤꯅ ꯍꯥꯏꯔꯁꯤꯅꯀꯣ ꯌꯥꯝ ꯄ꯭ꯔꯦꯛꯇꯤꯀꯦꯜ ꯑꯣꯏꯀꯣ ꯃꯣꯏꯁꯦꯀꯣ ꯄ꯭ꯔꯦꯛꯇꯤꯀꯦꯜ ꯑꯣꯏ ꯁ꯭ꯇꯦꯕꯜ ꯑꯣꯏꯀꯣ ꯊꯕꯛ ꯏꯪꯈꯥꯡ ꯇꯧꯕ ꯃꯇꯝꯗ ꯁꯤꯗ ꯂꯩꯅꯀꯣ ꯍꯥꯏꯗꯤ ꯌꯥꯝꯅ ꯊꯕꯛ ꯑꯃ ꯇꯧꯕ ꯃꯇꯝꯗ ꯑꯦꯝꯕꯤꯁꯤꯌꯁ ꯑꯣꯏꯕ ꯍꯥꯏꯔꯁꯤꯅ ꯍꯣꯠꯅꯕ ꯀꯟꯕ ꯃꯤ ꯁꯤꯝꯄꯜ ꯑꯣꯏꯅ ꯍꯥꯏꯕꯗ ꯍꯣꯠꯅꯕ ꯀꯟꯕ ꯑꯃ ꯂꯩꯔꯦ ꯑꯗꯨꯒ ꯃꯤꯉꯣꯟꯗ ꯇꯥꯡꯖꯕ ꯈꯣꯠꯆꯕ ꯄꯥꯝꯒꯗꯕ ꯃꯤ ꯑꯣꯏꯅ ꯑꯣꯏꯗꯦꯀꯣ ꯑꯗꯨꯒ ꯃꯣꯏꯒꯤ ꯂꯥꯏꯐꯁꯦ ꯀꯃꯥꯏꯅ ꯇꯧꯒꯦ ꯍꯥꯏ ꯀꯥꯟꯁꯤꯗ ꯑꯗꯨꯝ ꯆꯦꯂꯦꯟꯖ ꯍꯥꯏꯅ ꯍꯥꯏꯔꯁꯤꯅꯦꯀꯣ ꯆꯦꯂꯦꯟꯖ ꯍꯥꯏꯔꯦ ꯀꯩꯅꯣꯝꯃ ꯇꯧꯕ ꯃꯇꯝꯗ ꯌꯥꯝꯅ ꯂꯥꯏꯅ ꯈꯣꯠꯅ ꯐꯪꯕꯗꯤ ꯑꯣꯏꯒꯟꯗꯦ ꯑꯗꯨ ꯇꯥꯔꯒꯁꯨ ꯃꯥꯅ ꯍꯣꯠꯅꯖꯕ ꯃꯥꯅ ꯇꯧꯔꯤꯕ ꯈꯣꯠꯂꯤꯕ ꯃꯌꯥꯝꯁꯤꯅꯗꯤ ꯑꯗꯨꯝ ꯁꯛꯁꯦꯁꯐꯨꯜꯗꯤ ꯑꯗꯨꯝ ꯑꯣꯏꯕ ꯑꯗꯨꯒ ꯃꯤꯅ ꯗꯣꯃꯤꯅꯦꯠ ꯇꯧꯕꯁꯨ ꯌꯥꯔꯣꯏꯀꯣ ꯃꯉꯣꯟꯗ ꯃꯣꯏ ꯍꯥꯏꯗꯤ ꯉꯁꯥꯏꯒꯤ ꯗꯤ ꯑꯦꯜꯐꯥꯕꯦꯠꯅ ꯍꯧꯕ ꯃꯤꯉꯩꯁꯦ ꯃꯤꯅ ꯗꯣꯃꯤꯅꯦꯠ ꯇꯧꯕ ꯍꯥꯏꯔꯒꯗꯤ ꯍꯥꯏꯗꯤ ꯅꯝꯊꯕ ꯌꯥꯗꯕꯗꯣ ꯃꯣꯏꯁꯦ ꯑꯃꯒ ꯃꯁꯥꯅ ꯑꯗꯨꯝ ꯂꯩꯅꯀꯣ ꯃꯣꯏꯅ ꯉꯝꯅ ꯑꯗꯨꯝ ꯆꯠꯄꯒꯤ ꯃꯑꯣꯡꯗ ꯑꯣꯏꯅ ꯑꯣꯏꯒꯅꯤꯀꯣ ꯑꯗꯨꯒ ꯑꯃꯅ ꯍꯥꯏꯗꯤ ꯊꯕꯛ ꯇꯧꯕ ꯃꯇꯝꯗꯁꯨ ꯑꯦꯐꯔꯠ ꯌꯥꯝ ꯊꯥꯗꯒꯅꯤ ꯐꯪꯗ꯭ꯔꯤ ꯐꯥꯎꯕ ꯍꯥꯏꯕꯒꯤ ꯃꯉꯣꯟꯗ ꯑꯃ ꯂꯩꯖꯒꯅꯤꯕ ꯁꯤꯁꯦ ꯐꯪꯗ꯭ꯔꯤ ꯐꯥꯎꯕ ꯑꯩ ꯇꯧꯒꯅꯤꯀꯣ ꯁꯤꯁꯦ ꯐꯪꯗ꯭ꯔꯤ ꯐꯥꯎꯕ ꯑꯩ ꯅꯣꯝꯒꯅꯤꯀꯣ ꯍꯥꯏꯕꯒꯤ ꯃꯁꯥꯁꯤꯗ ꯑꯗꯨꯝꯕ ꯀꯩꯅꯣ ꯑꯦꯅꯔꯖꯤ ꯑꯃ ꯀꯔꯤ ꯑꯃ ꯌꯥꯎꯖꯩꯀꯣ ꯃꯣꯏꯁꯦ ꯑꯗꯨꯒ ꯃꯁꯥꯗꯁꯨ ꯂꯤꯗꯔꯁꯤꯞ ꯀ꯭ꯋꯥꯂꯤꯇꯤ ꯆꯦꯟꯕ ꯃꯤ ꯑꯣꯏꯒꯜꯂꯦ ꯃꯣꯏꯁꯦ ꯂꯤꯗꯔꯁꯤꯞ ꯀ꯭ꯋꯥꯂꯤꯇꯤ ꯆꯦꯟꯕ ꯍꯥꯏꯅ ꯍꯥꯏꯔꯒꯗꯤ ꯊꯕꯛ ꯑꯃ ꯇꯧꯕ ꯃꯇꯝꯗ ꯃꯥꯡꯖꯤꯟ ꯊꯥꯔꯒ ꯇꯧꯕꯁꯦ ꯀꯩꯅꯣꯝꯃ ꯇꯧꯕ ꯃꯇꯝꯗ ꯍꯥꯏꯗꯤ ꯑꯩꯅ ꯃꯀꯣꯛ ꯆꯤꯡꯉꯒ ꯆꯠꯄꯅꯤ ꯈꯪꯗꯦ ꯑꯃꯅꯤ ꯈꯪꯗꯦ ꯑꯗꯨꯃꯥꯏꯅ ꯇꯧꯅꯤꯀꯣ ꯔꯦꯁꯄꯣꯟꯁꯤꯕꯤꯂꯤꯇꯤꯁ ꯐꯖꯅ ꯄꯨꯕ ꯃꯊꯧ ꯃꯁꯛ ꯈꯪꯕ ꯍꯥꯏꯅ ꯍꯥꯏꯔꯁꯨ ꯏꯁꯝ ꯁꯝꯅ ꯍꯥꯏꯔꯕꯗ ꯌꯨꯝꯒꯤ ꯑꯣꯏꯔో ꯃꯥꯒꯤ ꯊꯕꯛ ꯃꯐꯝꯒꯤ ꯑꯣꯏꯔో ꯌꯥꯝꯅ ꯔꯦꯁꯄꯣꯟꯁꯤꯕꯜ ꯑꯣꯏꯕ ꯄꯔꯁꯟꯒꯨꯝꯕ ꯑꯣꯏꯕꯗꯣ ꯃꯣꯏꯁꯦꯀꯣ ꯇꯤꯝꯗꯒ ꯍꯥꯏꯔꯒ ꯇꯤꯝ ꯂꯤꯗꯔ ꯑꯣꯏꯒꯗꯕ ꯃꯤꯅꯤꯀꯣ ꯍꯥꯏꯗꯤ ꯑꯣꯐꯤꯁ ꯀꯥꯏꯅ ꯍꯥꯏꯔꯁꯦ ꯅꯠꯇ꯭ꯔꯒ ꯃꯁꯥꯒꯤ ꯊꯕꯛꯀ ꯇꯧꯖꯔꯒꯁꯨ ꯃꯥꯅ ꯃꯀꯣꯛ ꯆꯤꯡꯉꯒ ꯑꯣꯏꯅ ꯇꯧꯕ ꯑꯣꯏꯅ ꯑꯣꯏꯕꯗꯣ ꯑꯗꯣ ꯁꯤꯗ ꯂꯩꯅꯀꯣ ꯍꯥꯏꯗꯤ ꯑꯗꯨꯝ ꯃꯤꯅ ꯍꯦꯛ ꯌꯦꯡꯕ ꯃꯇꯝꯗꯗꯤ ꯃꯥꯁꯦ ꯃꯤꯅ ꯋꯥ ꯉꯥꯡꯕꯁꯨ ꯇꯟꯒꯅꯤꯕ ꯃꯉꯣꯟꯗ ꯍꯥꯏꯗꯤ ꯁꯥꯎꯔꯛꯀꯗ꯭ꯔꯥ ꯍꯥꯏꯕꯒꯤ ꯅꯦꯆꯔꯗꯤ ꯑꯗꯨꯃꯥꯏꯅ ꯇꯧꯕ ꯅꯠꯇ ꯃꯥꯏ ꯃꯁꯛꯇꯨꯗꯤ ꯑꯗꯨꯃꯥꯏꯅ ꯇꯧꯔꯒ ꯇꯥꯕ ꯍꯥꯏꯇꯥꯔꯦꯀꯣ ꯑꯗꯨꯅ ꯍꯥꯏꯗꯤ ꯃꯉꯣꯟꯗ ꯍꯥꯏꯔꯨꯕ ꯃꯇꯝꯗ ꯌꯥꯔꯛꯇ꯭ꯔꯒꯗꯤ ꯌꯥꯔꯛꯑꯣꯏꯗ꯭ꯔꯥ ꯀꯥꯏꯅ ꯈꯟꯕꯗꯣ ꯑꯃꯈꯛ ꯉꯁꯥꯏꯒꯤ ꯃꯤꯁꯤꯒꯤ ꯑꯣꯏꯅ ꯍꯥꯏꯔꯒꯗꯤ ꯃꯄꯥꯟꯗꯗꯤ ꯄꯨꯔꯥ ꯑꯩꯈꯣꯏꯒꯤꯅꯦꯀꯣ ꯁꯝꯅ ꯍꯥꯏꯔꯕꯗ ꯌꯨꯕꯤꯒꯤ ꯇꯥꯏꯞꯇ ꯇꯧꯕ ꯍꯥꯏꯁꯤꯅ ꯌꯥꯝꯅ ꯍꯥꯔꯠ ꯑꯣꯏꯕ ꯃꯄꯥꯟꯗꯗꯤ ꯑꯗꯨꯝ ꯃꯅꯨꯡꯗꯗꯤ ꯌꯥꯝꯅ ꯁꯣꯐꯅꯦꯁ ꯑꯃꯁꯨ ꯌꯥꯎꯖꯩꯕ ꯃꯥꯒꯤ ꯑꯣꯏꯅ ꯃꯤꯒꯤꯗꯃꯛꯇ ꯅꯨꯡꯉꯥꯏꯇꯕ ꯈꯣꯠꯇꯕ ꯑꯋꯥꯕ ꯎꯕ ꯉꯝꯗꯕ ꯈꯣꯠꯇꯕ ꯑꯗꯨꯝꯕ ꯃꯤꯗꯥ ꯑꯣꯏꯅ ꯑꯣꯏ ꯑꯗꯨꯒ ꯃꯄꯥꯟ ꯊꯣꯡꯗꯗꯤ ꯍꯥꯏꯗꯤ ꯀꯩꯝꯇ ꯍꯥꯏꯗꯤ ꯃꯉꯣꯟꯁꯤꯗ ꯀꯩꯝꯇ ꯗꯔꯀꯥꯔ ꯇꯥꯗꯕꯣꯏ ꯈꯣꯠꯇꯕꯣꯏ ꯍꯥꯏꯗꯤ ꯃꯤꯅꯗꯤ ꯑꯗꯨꯃꯥꯏꯅꯗꯤ ꯎꯕꯤꯕ ꯑꯗꯨꯒ ꯃꯅꯨꯡꯗꯗꯤ ꯌꯥꯝꯅ ꯁꯣꯐ ꯑꯣꯏꯀꯣ ꯃꯣꯏꯁꯦ ꯑꯗꯨꯒ ꯗꯤꯅ ꯍꯧꯕ ꯃꯤ ꯂꯣꯏꯅꯩ ꯀꯥꯏꯅ ꯈꯜꯂꯁꯦꯕ ꯈꯪꯕ꯭ꯔꯥ ꯗꯣꯃꯤꯅꯦꯠ ꯇꯧꯔꯨꯅꯨ ꯃꯣꯏꯁꯦ ꯑꯃꯈꯛ ꯗꯣꯃꯤꯅꯦꯠ ꯇꯧꯅꯨꯗꯤ ꯍꯥꯏꯔꯒ ꯐꯖꯅ ꯍꯥꯏꯇꯥꯔꯦꯀꯣ ꯊꯦꯝꯃꯒ ꯈꯣꯠꯂꯒ ꯂꯣꯏꯅꯕꯤꯕ ꯍꯥꯏꯇꯥꯔꯦꯀꯣ ꯑꯉꯥꯡꯗꯒ ꯍꯥꯏꯔꯁꯦ ꯑꯩꯒꯤ ꯏꯆꯥꯗꯒ ꯗꯤ ꯍꯧꯕꯒ ꯀꯧꯔꯒꯗꯤꯀꯣ ꯍꯥꯏꯗꯤ ꯊꯦꯝꯃꯒ ꯈꯣꯠꯂꯒ ꯐꯖꯅ ꯍꯥꯏꯇꯥꯔꯦꯀꯣ ꯍꯥꯏꯗꯤ ꯆꯦꯂꯦꯟꯖ ꯇꯧꯒꯅꯨ ꯑꯗꯨꯒ ꯌꯥꯝꯅ ꯍꯥꯏꯇꯥꯔꯦ ꯅꯝꯊꯒꯦ ꯗꯣꯃꯤꯅꯦꯠ ꯇꯧꯒꯦ ꯍꯥꯏꯕꯒꯤ ꯑꯗꯨꯒꯤ ꯋꯥꯈꯜꯒꯨꯝꯕ ꯇꯧꯕꯤꯒꯅꯨꯀꯣ ꯂꯣꯏꯅꯃꯛ ꯍꯥꯏꯇꯥꯔꯦꯀꯣ ꯋꯥꯔꯤ ꯁꯥꯔꯒ ꯌꯥꯒꯗꯕ ꯃꯤ ꯉꯥꯛꯇ ꯑꯣꯏꯅ ꯑꯣꯏꯀꯣ ꯃꯣꯏꯁꯦ ꯑꯐꯕ ꯄꯣꯏꯟ ꯑꯃꯨꯛ ꯍꯥꯏꯁꯦꯕ ꯁꯤꯗ ꯍꯥꯏꯗꯤ ꯗꯤꯒꯤ ꯑꯣꯏꯅ ꯑꯦꯅꯔꯖꯦꯇꯤꯛ ꯑꯣꯏꯀꯣ ꯄꯣꯖꯤꯇꯤቭ ꯌꯥꯝꯅ ꯑꯣꯏ ꯊꯕꯛ ꯇꯧꯕ ꯃꯇꯝꯗ ꯐꯣꯀꯁ ꯊꯝꯒꯅꯤ ꯕꯦꯂꯦꯟꯁ ꯇꯧꯔꯒ ꯂꯣꯏꯅꯃꯛ ꯇꯧꯕ ꯉꯝꯒꯅꯤꯀꯣ ꯋꯤꯛꯅꯦꯁꯅ ꯀꯔꯤꯅꯣ ꯍꯥꯏꯔꯀꯥꯟꯁꯤꯗ ꯍꯥꯏꯗꯤ ꯑꯅꯝ ꯀꯜꯂꯦꯀꯣ ꯔꯤꯖꯤꯠ ꯑꯣꯏꯕ ꯀꯥꯏꯅ ꯍꯥꯏꯔꯁꯦ ꯏꯁꯝ ꯁꯝꯅ ꯍꯥꯏꯕꯗ ꯍꯥꯏꯇꯥꯔꯦꯀꯣ ꯍꯥꯏꯗꯤ ꯍꯥꯏꯅ ꯁꯤꯡꯅ ꯌꯥꯗꯕꯗꯣ ꯑꯃꯨꯛ ꯑꯗꯨꯃꯥꯏꯅꯒꯨꯝꯕꯁꯨ ꯇꯧꯒꯅꯤꯕ ꯑꯗꯨꯒ ꯊꯕꯛꯇ ꯍꯥꯏꯔꯒꯀꯣ ꯊꯕꯛ ꯑꯗꯨꯝ ꯇꯧ ꯂꯩꯔꯕꯗꯣ ꯍꯥꯏꯗꯤ ꯋꯔꯛꯇ ꯑꯦꯗꯤꯛ ꯑꯣꯏꯕ ꯈꯣꯠꯄ ꯑꯗꯨꯝꯕꯁꯨ ꯑꯣꯏꯀꯣ ꯑꯗꯨꯒ ꯑꯃꯅ ꯑꯃꯨꯛ ꯀꯃꯥꯏꯅꯅꯣ ꯍꯥꯏ ꯀꯥꯟꯗ impatience ꯉꯥꯏꯉꯝꯗꯕ ꯑꯃꯁꯨ ꯌꯥꯎꯋꯦ ꯃꯉꯣꯟꯗꯀꯣ ꯑꯗꯨꯅ ꯍꯥꯏꯗꯤ ꯁꯤꯒꯤ ꯄꯥꯔꯠ ꯃꯌꯥꯝꯁꯤꯗꯀꯣ ꯋꯤꯛꯅꯦꯁꯁꯤꯗ ꯋꯔꯛ ꯇꯧꯀꯣ ꯑꯩꯅ ꯋꯤꯛꯅꯦꯁ ꯍꯥꯏꯖꯔꯛꯏꯁꯦ ꯀꯩꯒꯤꯅꯣ ꯍꯥꯏ ꯀꯥꯟꯗ ꯑꯩꯒꯤ ꯉꯁꯥꯏꯒꯤ ꯋꯤꯛꯅꯦꯁꯇꯨꯗ ꯋꯔꯛ ꯇꯧꯔꯒꯗꯤ ꯍꯥꯏꯗꯤ ꯂꯥꯏꯐꯇ ꯄ꯭ꯔꯣꯕ꯭ꯂꯦꯝꯁꯀꯨꯝꯕ ꯀꯩꯒꯨꯝꯕꯁꯦ ꯂꯥꯛꯑꯣꯏꯗꯅꯀꯣ impatient ꯉꯥꯏꯉꯝ ꯁꯤꯡꯉꯝꯗꯕ ꯈꯣꯠꯇꯕ ꯂꯩꯔꯤꯕ ꯈꯣꯠꯂꯤꯕ ꯃꯌꯥꯝ ꯑꯩ ꯑꯅꯝ ꯀꯟꯕ ꯈꯣꯠꯄꯁꯦ ꯐꯠꯇꯦꯀꯣ ꯑꯩꯒꯤꯗꯃꯛꯇ ꯑꯩꯅ ꯑꯅꯝ ꯀꯜꯂ ꯀꯩꯗꯧꯗꯣꯏꯅꯣ ꯀꯥꯏꯅ ꯈꯟꯗꯣꯛꯑꯒ ꯍꯥꯏꯇꯥꯔꯦꯀꯣ ꯑꯗꯨꯗꯨꯃ ꯂꯩꯔꯦꯀꯣ ꯕꯦꯁ ꯖꯣꯕ ꯀꯥꯏꯅ ꯍꯥꯏꯔꯒꯗꯤ ꯄꯣꯠ ꯌꯣꯟꯕ ꯈꯣꯠꯄ ꯑꯗꯨꯃꯥꯏꯅ ꯀꯥꯟꯅꯒꯅꯤꯀꯣ ꯑꯗꯨꯒ ꯑꯃꯅ ꯑꯩꯈꯣꯏꯒꯤ ꯀꯩ ꯍꯥꯏꯅꯤ ꯊꯕꯛ ꯈꯤꯇꯪ ꯆꯥꯎꯕꯒꯨꯝꯕ ꯀꯩꯒꯨꯝꯕ ꯌꯦꯡꯉꯣ ꯑꯉꯥꯡꯉꯩꯒꯤ ꯑꯣꯏꯅ ꯍꯥꯏꯔꯒꯗꯤꯀꯣ ꯑꯩꯈꯣꯏꯒꯤ ꯀꯣꯝꯄꯤꯇꯤꯇꯤቭ ꯑꯦꯛꯖꯥꯝꯁꯀꯨꯝꯕ ꯀꯩꯒꯨꯝꯕ ꯊꯥꯕ ꯑꯣꯐꯤꯁꯔ ꯔꯦꯡꯀꯨꯝꯕꯗ ꯊꯕꯛꯀꯨꯝꯕ ꯇꯧ ꯀꯥꯏꯅꯒ ꯂꯩꯀꯣ ꯃꯣꯏꯁꯦ ꯊꯦꯡꯛ ꯌꯨ